ꯑꯁꯂꯥꯃꯨ ꯑꯂꯥꯏꯀꯨꯝ꯫ 18 ꯑꯦꯄ꯭ꯔꯤꯜ 2026 ꯃꯣꯔꯅꯤꯡ ꯑꯞꯗꯦꯠ ꯈꯔ ꯄꯨꯔꯒ ꯂꯥꯛꯆꯔꯤ꯫ ꯍꯧꯖꯤꯛꯇ ꯂꯥꯟꯁꯤ ꯃꯥꯏꯀꯩ ꯃꯔꯤꯗ ꯂꯥꯟꯕꯨꯗꯤ ꯍꯧꯖꯤꯛꯇ ꯁꯤꯁꯐꯥꯌꯔꯅꯤꯀꯣ꯫ ꯂꯦꯕꯅꯟꯗꯁꯨ ꯁꯤꯁꯐꯥꯌꯔꯅꯤ, ꯏꯔꯥꯟꯗꯁꯨ ꯁꯤꯁꯐꯥꯌꯔꯅꯤ, ꯍꯨꯇꯤꯒꯤ ꯇꯔꯞꯇꯒꯤꯁꯨ ꯀꯥꯞꯊꯤꯜꯂꯛꯄ ꯂꯦꯞꯈ꯭ꯔꯦ꯫ ꯑꯗꯨꯒ ꯂꯣꯏꯅꯅ ꯒꯥꯖꯥꯗꯕꯨꯗꯤ ꯃꯃꯥꯡꯗꯒꯤ ꯁꯤꯁꯐꯥꯌꯔ ꯑꯣꯏꯔꯤꯕꯅꯤ, ꯑꯗꯨ ꯑꯣꯏꯔꯁꯨ ꯏꯖꯔꯥꯌꯦꯜꯒꯤ ꯇꯔꯞꯇꯒꯤ ꯗ꯭ꯔꯣꯟ ꯑꯣꯏꯒꯦꯔꯥ, ꯃꯥꯗ꯭ꯔꯗꯤ ꯃꯈꯣꯏꯒꯤ ꯔꯣꯀꯦꯠ ꯑꯣꯏꯒꯦꯔꯥ, ꯃꯥꯗ꯭ꯔꯗꯤ ꯏꯌꯥꯔ ꯁ꯭ꯇ꯭ꯔꯥꯏꯛ ꯑꯣꯏꯒꯦꯔꯥ, ꯑꯗꯨꯝ ꯃꯔꯛ ꯃꯔꯛꯇꯅꯦ ꯑꯗꯨꯝ ꯁ꯭ꯇ꯭ꯔꯥꯏꯛꯁꯦ ꯇꯧꯔꯤ꯫ ꯑꯁꯤꯗ ꯂꯣꯏꯅꯃꯛꯇ ꯍꯦꯟꯅ ꯇꯥꯖꯨꯛ ꯑꯣꯏꯅꯤꯡꯉꯥꯏ ꯋꯥ ꯍꯥꯏꯕꯕꯨ, ꯔꯤꯄꯣꯔꯠ ꯑꯃꯈꯛꯇ ꯍꯥꯏꯔꯁꯤꯅꯕꯨ, ꯏꯖꯔꯥꯌꯦꯜꯒꯤ ꯄ꯭ꯔꯥꯏꯝ ꯃꯤꯅꯤꯁꯇꯔ ꯕꯦꯟꯖꯥꯃꯤꯟ ꯅꯦꯇꯟꯌꯥꯍꯨꯁꯦ USꯀꯤ ꯇꯔꯞꯇꯒꯤ, ꯗꯣꯅꯥꯜꯗ ꯇ꯭ꯔꯝꯞꯀꯤ ꯇꯔꯞꯇꯒꯤ ꯁꯣꯁꯤꯌꯦꯜ ꯃꯤꯗꯤꯌꯥꯗ ꯄꯣꯁ ꯇꯧꯔꯛꯄꯗꯣ, ꯄꯥꯔꯁꯣꯅꯦꯜꯂꯤ ꯑꯣꯏꯅ ꯑꯁꯤꯗ ꯃꯥ ꯌꯥꯝ ꯁꯥꯊꯤꯅ ꯍꯦꯔꯥꯟꯅꯤ ꯁꯤꯅꯤ ꯅꯦꯇꯟꯌꯥꯍꯨꯁꯦ꯫ ꯑꯗꯨ ꯀꯔꯤꯅꯣ ꯗꯣꯅꯥꯜꯗ ꯇ꯭ꯔꯝꯞꯅ ꯄꯣꯁ ꯇꯧꯔꯛꯈ꯭ꯔꯤꯁꯦ ꯍꯥꯏꯕꯗ, ꯏꯖꯔꯥꯌꯦꯜ ꯁꯔꯀꯥꯔꯗ ꯍꯥꯏꯔꯤꯁꯤ ꯂꯦꯕꯅꯟꯗ ꯑꯊꯨꯕꯗ ꯂꯥꯟ ꯂꯦꯞꯄ, ꯑꯗꯨꯒꯨꯝꯕ ꯄꯣꯁ ꯑꯃ ꯗꯣꯅꯥꯜꯗ ꯇ꯭ꯔꯝꯞꯅ ꯇꯧꯈꯤ ꯍꯥꯏꯕꯅꯤ꯫ ꯂꯥꯟ ꯂꯦꯞꯂꯦ ꯍꯥꯏꯅ ꯂꯦꯕꯅꯟ ꯃꯅꯨꯡꯁꯤꯗ ꯏꯖꯔꯥꯌꯦꯜꯒꯤ ꯇꯔꯞꯇꯒꯤ ꯂꯥꯟꯁꯤ ꯂꯦꯞꯂꯦ ꯍꯥꯏꯅ꯫ ꯑꯗꯨ ꯍꯧꯖꯤꯛ ꯐꯥꯎꯕ ꯁꯣꯀꯤꯡꯗꯅꯤ ꯅꯦꯇꯟꯌꯥꯍꯨꯁꯦ꯫ ꯗꯣꯅꯥꯜꯗ ꯇ꯭ꯔꯝꯞꯀꯤ ꯇꯔꯞꯇꯒꯤ एक रिपोर्ट के मुताबिक इजरायल के प्रधानमंत्री बेंजामिन नेतन्याहू US president Donald Trump के एक सोशल मीडिया पोस्ट से पर्सनली हैरान और परेशान है। ꯍꯦꯔꯥꯟ ꯑꯃꯁꯨꯡ ꯌꯥꯝ ꯁꯥꯊꯤꯅ ꯄꯦꯔꯦꯁꯥꯟꯅꯤ꯫ जिसमें ट्रंप ने कहा था, इजरायली सरकार को लेबनान पर हमला करने से रोक दिया गया है। ꯗꯣꯅꯥꯜꯗ ꯇ꯭ꯔꯝꯞꯅ ꯃꯥꯒꯤꯗꯤ ꯃꯇꯣꯝꯇ ꯃꯁꯥꯅ ꯉꯥꯡꯕꯤ ꯑꯃ ꯃꯥꯒꯤ ꯂꯩꯕꯅꯤ, ꯗꯣꯛꯇꯔ ꯗꯣꯅꯥꯜꯗ ꯇ꯭ꯔꯝꯞꯀꯤ꯫ ꯑꯗꯨꯒꯤ ꯃꯑꯣꯡꯗꯨꯅꯕ ꯁꯣꯝꯗ ꯏꯖꯔꯥꯌꯦꯜꯒ ꯄꯥꯎ ꯁꯨꯐꯥꯎ ꯐꯥꯎꯅꯗ꯭ꯔꯤꯉꯩꯗ ꯍꯦꯛꯇ ꯇ꯭ꯋꯤꯇꯔꯗ ꯃꯥꯒꯤ ꯇ꯭ꯔꯨꯠ ꯍꯥꯏꯕ꯭ꯔꯥ ꯀꯔꯤꯅꯣ, ꯑꯗꯨꯗ ꯍꯦꯛꯇ ꯂꯥꯟ ꯂꯦꯞꯂꯦ ꯍꯥꯏꯅ꯫ ꯑꯗꯨꯗꯒꯤ ꯅꯨꯃꯤꯠ 10ꯅꯤꯒꯤ ꯁꯤꯁꯐꯥꯌꯔꯁꯦ ꯑꯣꯏꯈꯤꯕꯅꯤ ꯏꯖꯔꯥꯌꯦꯜꯗ꯫ ꯃꯊꯪꯒꯤ ꯄꯥꯎꯁꯤꯅꯕꯨ, ꯁꯤꯁꯨ ꯌꯥꯝꯅ ꯂꯨꯔꯕ ꯄꯥꯎꯅꯤ꯫ ꯂꯦꯕꯅꯟꯗ ꯍꯧꯖꯤꯛ ꯁꯤꯁꯐꯥꯌꯔ ꯑꯣꯏꯈ꯭ꯔꯤꯁꯦ, लेबनान में सीजफायर के ऐलान के एक दिन बाद यमन की राजधानी सना में एक्सिस ऑफ रेजिस्टेंस के साथ एकजुटता दिखाते हुए लाखों लोग का एक बड़ा मार्च देखा गया। ꯁꯤ ꯌꯃꯟꯗ ꯍꯧꯅꯕꯤꯅꯤ꯫ ꯌꯃꯟꯁꯤꯗ, ꯁꯅꯥꯁꯤꯗ ꯑꯗꯨꯝ ꯍꯞꯇꯥ ꯀꯥꯡꯗꯦ, ꯏꯔꯥꯏ ꯈꯨꯗꯤꯡꯒꯤ ꯑꯗꯨꯝ ꯑꯩꯈꯣꯏꯒꯤ ꯃꯥꯔꯆꯁꯦ ꯌꯥꯝꯅ ꯆꯥꯎꯅ, ꯃꯤꯁꯦ ꯌꯥꯝꯅ ꯌꯥꯝꯅ ꯁꯥꯊꯤꯅ ꯌꯥꯝꯅ ꯑꯗꯨꯒꯨꯝꯕꯒꯤ ꯐꯤꯕꯝ ꯑꯃ ꯎꯕ ꯐꯪꯉꯤꯁꯤꯅꯤ꯫ ꯑꯦꯛꯁꯤꯁ ꯑꯣꯐ ꯔꯦꯁꯤꯁꯇꯦꯟꯁꯀꯤ ꯇꯔꯞꯇꯒꯤ ꯑꯃꯠꯇ ꯑꯣꯏꯕꯁꯦ꯫ ꯀꯔꯤꯒꯤ ꯍꯥꯏꯕꯗꯤ ꯖꯤꯁ ꯇꯔꯥ ꯍꯧꯖꯤꯛ ꯌꯦꯡꯉꯨ, ꯏꯔꯥꯟꯅ ꯂꯦꯕꯅꯟꯗ ꯂꯩꯔꯤꯕ ꯍꯤꯖꯕꯨꯜꯂꯥꯕꯨ ꯁꯞꯄꯣꯔꯠ ꯇꯧꯏ, ꯏꯔꯥꯟꯒꯤ ꯇꯔꯞꯇꯒꯤ ꯀ꯭ꯂꯤꯌꯥꯔ ꯋꯥꯅꯤ, ꯖꯕ ꯇꯛ ꯂꯦꯕꯅꯟꯗ ꯂꯥꯟ ꯂꯦꯞꯇ꯭ꯔꯤ ꯐꯥꯎꯕ ꯑꯩꯈꯣꯏꯒ ꯁꯤꯁꯐꯥꯌꯔꯒꯤ ꯋꯥꯔꯤ ꯋꯥꯇꯥꯡ ꯑꯃꯐꯥꯎ ꯁꯥꯟꯅꯕꯤꯒꯅꯨ ꯍꯥꯏꯅ꯫ ꯑꯗꯨꯒꯨꯝꯕ ꯄ꯭ꯔꯦꯁꯔꯗꯨꯅꯅꯤ ꯂꯦꯕꯅꯟꯗ ꯍꯧꯖꯤꯛ ꯁꯤꯁꯐꯥꯌꯔ ꯑꯣꯏꯈ꯭ꯔꯤꯕ ꯍꯥꯏ꯫ ꯑꯗꯨꯒꯨꯝꯕ ꯏꯔꯥꯟꯒꯤ ꯅꯝꯖꯜꯕꯗꯣ, ꯑꯗꯨꯅ ꯃꯔꯝ ꯑꯣꯏꯔꯒꯅꯤ ꯍꯧꯖꯤꯛ ꯂꯦꯕꯅꯟꯗ ꯁꯤꯁꯐꯥꯌꯔ ꯑꯣꯏꯈ꯭ꯔꯤꯁꯦ꯫ ꯑꯗꯨꯒꯤ ꯈꯨꯁꯤꯗ, ꯑꯗꯨꯒꯤ ꯍꯔꯥꯎꯕꯗ ꯁꯅꯥꯗ ꯌꯥꯝꯅ ꯆꯥꯎꯅ ꯑꯩꯈꯣꯏꯒꯤ ꯄꯔꯦꯗ ꯑꯃ, ꯃꯤꯐꯝ ꯍꯥꯏꯕꯗꯤ ꯄ꯭ꯔꯣꯇꯦꯁꯀꯨꯝꯕ ꯑꯃꯅꯦ ꯊꯣꯛꯄꯒꯤ ꯋꯥꯅꯤ, ꯀꯩꯅꯣ ꯄꯥꯎ ꯐꯣꯡꯗꯣꯔꯛꯏꯁꯦ꯫ ईरान के एक टॉप नेवी कमांडर का कहना है कि ईरानी सेना ने यूएस और Israeli aircraft carrier, strike group और मरीन फोर्स को ओमान सागर से घुसने से सफलतापूर्वक रोक दिया। ꯑꯣꯃꯥꯟ ꯁꯥꯒꯔꯁꯤꯗ ꯏꯔꯥꯟꯒꯤ ꯀꯃꯥꯟꯗꯔꯅ ꯍꯥꯏꯔꯤꯕꯅꯤ, ꯑꯣꯃꯥꯟ ꯁꯥꯒꯔꯁꯤꯗ ꯌꯨ.ꯑꯦꯁ. ꯑꯃꯁꯨꯡ ꯏꯖꯔꯥꯌꯦꯜꯒꯤ ꯑꯦꯌꯥꯔꯀ꯭ꯔꯥꯐ ꯀꯦꯔꯤꯌꯔ ꯑꯃꯁꯨꯡ ꯁ꯭ꯇ꯭ꯔꯥꯏꯀꯔ ꯒ꯭ꯔꯨꯞ ꯑꯃ ꯑꯣꯃꯥꯟ ꯁꯥꯒꯔꯁꯤꯗ ꯆꯪꯂꯛꯀꯅꯤꯕ ꯇꯧꯕ ꯀꯥꯟꯗ ꯏꯔꯥꯟꯒꯤ ꯅꯦꯚꯤꯒꯤ ꯇꯔꯞꯇꯒꯤ ꯑꯗꯨ ꯇꯥꯟꯊꯣꯛꯈꯤꯁꯤꯅꯤ, ꯊꯤꯡꯈꯤꯁꯤꯅꯤ꯫ ꯄ꯭ꯔꯦꯁ ꯇꯤꯚꯤꯗ ꯐꯣꯡꯗꯣꯔꯛꯏꯁꯦ꯫ ꯌꯥꯝ ꯁꯥꯊꯤꯅ ꯃꯅꯨꯡꯗꯁꯨ ꯌꯥꯝ ꯁꯥꯊꯤꯅ ꯑꯩꯈꯣꯏꯒꯤ ꯍꯣꯠꯅꯕ ꯑꯃ ꯇꯧꯔꯦ ꯍꯥꯏꯕꯅꯤ꯫ ईरान और रेजिस्टेंस एक्सिस पर यूएस इजराइल युद्ध के 49वें दिन तेहरान ने लेबनान में सीजफायर लागू होने के कुछ ही घंटे बाद कड़े नियमों के साथ हॉर्मुज स्ट्रेट्स को कमर्शियल ट्रैफिक के लिए फिर से खोल दिया। ꯁꯤꯗ ꯃꯌꯥꯝꯅ ꯍꯥꯏꯔꯤ, ꯁ꯭ꯇ꯭ꯔꯦꯠ ꯑꯣꯐ ꯍꯣꯔꯃꯨꯖ ꯍꯥꯡꯂꯦ, ꯑꯃꯦꯔꯤꯀꯥꯅ ꯍꯥꯡꯂꯦ ꯍꯥꯏꯔꯤ, ꯑꯃꯅ ꯍꯥꯡꯂꯦ ꯍꯥꯏꯔꯤ꯫ ꯆꯨꯝꯃꯤ, ꯑꯃꯦꯔꯤꯀꯥꯅ ꯍꯥꯡꯉꯤ꯫ ꯍꯧꯖꯤꯛ ꯐꯥꯎꯕ ꯀꯟꯇ꯭ꯔꯣꯜ ꯏꯔꯥꯟꯒꯤꯅꯤ꯫ ꯂꯦꯕꯅꯟꯗ ꯁꯤꯁꯐꯥꯌꯔ ꯑꯣꯏꯕꯒꯤ ꯃꯇꯨꯡꯗꯅꯤ ꯁ꯭ꯇ꯭ꯔꯦꯠ ꯑꯣꯐ ꯍꯣꯔꯃꯨꯖ ꯏꯔꯥꯟꯅ ꯍꯥꯡꯗꯣꯛꯈ꯭ꯔꯤꯁꯦ꯫ ꯃꯌꯥꯝꯅ ꯒ꯭ꯌꯥꯟ ꯇꯥꯅꯤꯕ ꯍꯥꯏꯕꯕꯨ, ꯏꯔꯥꯟꯒꯤ ꯅꯤꯌꯣꯝ ꯀꯥꯅꯨꯟꯗꯅꯤ ꯍꯧꯖꯤꯛꯁꯨ ꯂꯩꯔꯤꯁꯦ꯫ ꯁ꯭ꯇ꯭ꯔꯦꯠ ꯑꯣꯐ ꯍꯣꯔꯃꯨꯖꯁꯦ ꯏꯔꯥꯟꯅ ꯆꯠꯀꯅꯨ ꯍꯥꯏꯕ ꯂꯝꯕꯤꯗꯨꯗ ꯆꯠꯄ ꯌꯥꯔꯣꯏ꯫ ꯏꯔꯥꯟꯅ ꯌꯣꯠ ꯄꯤꯕ ꯂꯝꯕꯤꯗꯣ ꯑꯗꯨꯗ ꯆꯠꯄ ꯂꯥꯛꯀꯗꯧꯔꯤꯕꯅꯤ꯫ ꯏꯔꯥꯟꯅ ꯌꯣꯠ ꯊꯥꯔꯤꯕ ꯂꯝꯕꯤꯗꯣ ꯑꯗꯨꯗ ꯍꯦꯟꯗꯣꯛꯄ ꯌꯥꯕ ꯅꯠꯇꯦ꯫ ꯑꯗꯨꯗꯒꯤ ꯍꯦꯟꯗꯣꯛꯄ ꯁꯨꯛꯌꯥ ꯌꯥꯕ ꯅꯠꯇꯦ꯫ ꯑꯗꯨꯒꯤ ꯔꯨꯜꯗꯨ ꯐꯣꯂꯣ ꯇꯧꯗꯕ ꯇꯥꯔꯒꯗꯤ ꯏꯔꯥꯟꯒꯤ ꯅꯦꯚꯤꯒꯤ ꯇꯔꯞꯇ ꯇꯣꯡ꯫ ꯈꯪꯉꯤꯕ꯭ꯔꯥꯅꯦ? ꯑꯗꯨꯅꯤ꯫ ꯆꯨꯝꯃꯤ, ꯁ꯭ꯇ꯭ꯔꯦꯠ ꯑꯣꯐ ꯍꯣꯔꯃꯨꯖ ꯍꯥꯡꯈ꯭ꯔꯦ, ꯗꯣꯅꯥꯜꯗ ꯇ꯭ꯔꯝꯞꯅꯁꯨ ꯂꯥꯎꯊꯣꯔꯛꯈ꯭ꯔꯦ, ꯑꯇꯩ ꯑꯇꯩꯅꯁꯨ ꯂꯥꯎꯊꯣꯔꯛꯈ꯭ꯔꯦ꯫ ꯔꯨꯜ ꯔꯦꯒꯨꯂꯦꯁꯟꯗꯤ ꯀꯅꯥꯅꯅꯣ ꯇꯧꯔꯤꯁꯦ? ꯏꯔꯥꯟꯅ ꯅꯠꯇ꯭ꯔꯣ? ꯏꯔꯥꯟꯅ ꯅꯠꯇ꯭ꯔꯕ ꯁꯦꯝꯃꯤꯁꯦ? ꯁꯤ ꯃꯐꯝꯁꯤꯗ ꯆꯠꯂꯨ, ꯁꯤ ꯃꯐꯝꯁꯤꯗ ꯆꯠꯀꯅꯨ ꯍꯥꯏꯔꯗꯤ ꯄꯋꯥꯔꯁꯦ ꯀꯅꯥꯒꯤꯅꯣ? ꯏꯔꯥꯟꯒꯤ ꯅꯠꯇ꯭ꯔꯣ? ꯑꯗꯨꯁꯨ ꯂꯩꯔꯦ꯫ ꯃꯊꯪꯗꯅꯕꯨ यूएन का, ꯁꯤ ꯌꯥꯝꯅ ꯁꯥꯊꯤꯅ ꯅꯨꯡꯉꯥꯏꯇꯕ ꯄꯥꯎꯅꯤ꯫ यूएन का अनुमान है कि 2025 के आखिर तक गाजा में इजरायली नरसंहार में 38,000 से ज़्यादा औरतें और लड़कियों मारी गई, जो उस इलाके की हेल्थ मिनिस्ट्री द्वारा 2 साल के युद्ध में दर्ज 72,000 से ज़्यादा मौत का आधा से ज़्यादा है꯫ ꯁꯤ 2025ꯀꯤ ꯑꯈꯤꯔꯗ ꯁꯤꯈ꯭ꯔꯤꯕ ꯃꯤꯑꯣꯏꯁꯦ 38,000, ꯑꯁꯤꯗ ꯅꯨꯄꯤ ꯑꯃꯁꯨꯡ ꯑꯉꯥꯡ꯫ ꯃꯁꯤ ꯉꯁꯥꯏꯒꯤ 2023ꯒꯤ ꯂꯥꯟ ꯍꯧꯔꯛꯄꯁꯦ, ꯒꯥꯖꯥꯗ ꯍꯧꯔꯛꯄꯗ 72,000 ꯁꯍꯤꯗ ꯑꯣꯏꯈ꯭ꯔꯤꯁꯦ, ꯑꯁꯤꯗꯒꯤꯁꯨ ꯄꯥꯔꯁꯦꯟꯇꯦꯖ ꯌꯦꯡꯂꯛꯄꯗ ꯌꯥꯝ ꯁꯥꯊꯤꯅ ꯌꯥꯝꯃꯤ ꯁꯤꯅꯤ꯫ ꯁꯤ UNꯒꯤ ꯇꯔꯞꯇꯒꯤꯅꯤ꯫ ꯀꯌꯥ ꯁꯥꯊꯤꯅꯣ ꯌꯦꯡꯉꯨ ꯃꯌꯥꯝ, ꯌꯦꯡꯉꯨ꯫ 38,000, 38,000 ꯅꯨꯄꯤ ꯑꯃꯁꯨꯡ ꯑꯉꯥꯡ ꯁꯤ ꯁꯍꯤꯗ ꯑꯣꯏꯈ꯭ꯔꯤꯕꯅꯤ 2025ꯀꯤ ꯂꯥꯁꯇꯒꯤ ꯍꯧꯖꯤꯛ ꯐꯥꯎꯕꯗ꯫ ꯑꯗꯨꯒ ꯑꯄꯨꯟꯕꯗ 72,000ꯅꯤ ꯁꯤ ꯒꯥꯖꯥꯗ꯫ ꯁꯤꯒꯤ ꯃꯇꯥꯡꯗ ꯀꯅꯥ ꯋꯥ ꯉꯥꯡꯉꯤꯅꯦ? ꯁꯥꯏꯂꯦꯟꯅꯤ ꯂꯣꯏꯅ꯫ ꯕꯁ ꯑꯐꯥꯎꯕ ꯁꯥꯕ ꯈꯛꯇꯅꯤ ꯃꯈꯣꯏꯅ ꯉꯝꯃꯤꯕ꯫ Islamic Revolution Guards Corps, IRGC के एरोस्पेस फोर्स के कमांडर ने हॉर्मुज स्ट्रेट्स की असलियत और इस स्ट्रेटेजिक वाटरवे से जुड़े ईरान के नियमों के बारे में दुश्मन की झूठी बातें फैलाने की कोशिश के बारे में चेतावनी दी है꯫ ꯁꯤꯗ ꯍꯧꯖꯤꯛ ꯁ꯭ꯇ꯭ꯔꯦꯠ ꯑꯣꯐ ꯍꯣꯔꯃꯨꯖꯁꯤꯗ ꯌꯥꯝ ꯀꯟꯅ ꯍꯧꯖꯤꯛ ꯃꯆꯤꯟ ꯊꯤꯗꯅ ꯗꯣꯅꯥꯜꯗ ꯇ꯭ꯔꯝꯞꯅ, ꯃꯥꯗ꯭ꯔꯩꯗꯤ ꯑꯇꯩ ꯑꯇꯩꯁꯤꯅ ꯁ꯭ꯇ꯭ꯔꯦꯠ ꯑꯣꯐ ꯍꯣꯔꯃꯨꯖꯁꯦ ꯐ꯭ꯔꯤꯅꯤ, ꯍꯥꯡꯂꯝꯅꯤ, ꯆꯠꯂꯣ ꯈꯣꯠꯂꯣ ꯍꯥꯏꯅ꯫ ꯑꯁꯤꯗ ꯏꯔꯥꯟꯒꯤ ꯇꯔꯞꯇꯩ ꯍꯥꯏꯔꯤꯁꯤꯅꯕꯨ ꯌꯥꯝꯅ ꯆꯦꯛꯁꯤꯜꯂꯨ, ꯑꯗꯨꯒꯨꯝꯕ ꯖꯨꯊꯥ, ꯑꯗꯨꯒꯨꯝꯕ ꯃꯆꯤꯟ ꯊꯤꯕ ꯁꯟꯗꯣꯛꯄꯗꯨꯗ ꯌꯦꯡꯉꯨ꯫ ꯏꯔꯥꯟꯒꯤ ꯔꯨꯜ ꯑꯃꯁꯨꯡ ꯔꯦꯒꯨꯂꯦꯁꯟꯁꯦ ꯃꯥꯏ ꯃꯈꯥꯗ ꯏꯊꯔꯛꯏꯁꯦ, ꯏꯔꯥꯟꯅ ꯖꯣ ꯄꯤꯔꯤꯕ ꯔꯨꯜ ꯑꯃꯁꯨꯡ ꯔꯦꯒꯨꯂꯦꯁꯟꯁꯦ ꯑꯗꯨ ꯐꯣꯂꯣ ꯇꯧꯗꯨꯅ ꯂꯥꯛꯎ, ꯆꯠꯂꯨ ꯁꯤꯅꯤ ꯖꯍꯥꯖ ꯃꯈꯩꯗ ꯍꯥꯏꯔꯤꯁꯦ꯫ ꯀꯔꯤꯒꯨꯝꯕ ꯗꯣꯅꯥꯜꯗ ꯇ꯭ꯔꯝꯞꯀꯤ ꯋꯥ ꯂꯧꯔꯒ ꯍꯥꯡꯂꯦ ꯍꯥꯏꯅ ꯑꯉꯥꯎꯕꯒꯨꯝꯅ ꯄꯥꯏꯖꯜꯂꯨꯔꯗꯤ ꯄꯣꯈꯥꯏꯔꯦ, ꯁꯤꯔꯦ꯫ ꯑꯗꯨꯅꯤ ꯃꯥꯅ ꯍꯥꯏꯖꯔꯤꯁꯦ꯫ ꯃꯊꯪꯅ ꯑꯃꯨꯛ ꯏꯁꯂꯥꯃꯤꯛ ꯔꯤꯚꯣꯂꯨꯁꯟ ꯒꯥꯔꯗꯁ ꯀꯣꯔꯁ, IRGCꯅ नेवी का कहना है कि स्ट्रेटेजिक स्ट्रेट ऑफ हॉर्मुज पर अब एक नया ऑर्डर लागू हो गया है, जिसमें सभी समुद्री ट्रैफिक के लिए सख्त नए नियम बनाए गए हैं꯫ ꯌꯥꯝꯅ ꯀꯜꯕ ꯅꯤꯌꯝꯅꯤ IRGCꯒꯤ ꯅꯦꯚꯤꯒꯤ ꯇꯔꯞꯇꯒꯤ ꯍꯧꯖꯤꯛ ꯁ꯭ꯇ꯭ꯔꯦꯠ ꯑꯣꯐ ꯍꯣꯔꯃꯨꯖꯇ꯫ ꯉꯁꯥꯏ ꯍꯥꯏꯈ꯭ꯔꯤꯗꯣ, ꯃꯃꯥꯡꯗ ꯑꯔꯥꯡꯅ ꯍꯥꯏꯔꯝꯃꯝꯅꯤ, ꯑꯥꯔꯃꯤꯒꯤ ꯗꯤꯐꯦꯟꯁ, ꯑꯥꯔꯃꯤ ꯇꯨꯔꯃꯤꯒꯤ ꯖꯍꯥꯖ ꯑꯃꯐꯥꯎ ꯆꯪꯕ ꯌꯥꯔꯣꯏ꯫ ꯑꯗꯨꯒ ꯕꯁ ꯁꯤꯗ ꯏꯔꯥꯟꯅ ꯖꯣ ꯄꯤꯕ ꯂꯝꯕꯤꯗꯣ, ꯑꯗꯨꯗ ꯆꯠꯀꯗꯧꯔꯤꯕꯅꯤ꯫ ꯑꯗꯨꯒ ꯑꯃꯨꯛꯀ ꯇꯦꯛꯁꯁꯨ ꯄꯤꯔꯤꯕꯅꯤ ꯁꯤꯗ, ꯄꯩꯁꯥꯁꯨ ꯄꯤꯔꯤꯕꯅꯤ, ꯏꯔꯥꯟꯅ ꯂꯧꯕ ꯍꯧꯔꯤꯕꯅꯤ ꯍꯧꯖꯤꯛꯇꯤ ꯍꯧꯅ꯫ ईरान के मजलिस संसद स्पीकर ने नए हॉर्मुज़ स्ट्रेट और इस स्ट्रेटेजिक वाटरवे में ट्रांजिट के बारे में इस्लामिक रिपब्लिक के बनाए नियमों के बारे में यूएस प्रेसिडेंट डोनाल्ड ट्रंप के लगातार झूठे वादों को साफ तौर पर गलत बताया। ꯗꯣꯅꯥꯜꯗ ꯇ꯭ꯔꯝꯞꯅ ꯌꯥꯝ ꯀꯟꯅ ꯂꯥꯎꯔꯤ ꯁ꯭ꯇ꯭ꯔꯦꯠ ꯑꯣꯐ ꯍꯣꯔꯃꯨꯖ ꯍꯥꯡꯂꯦ, ꯆꯠꯂꯨ, ꯑꯗꯨꯅꯦ ꯑꯗꯥꯅꯦꯅ꯫ ꯃꯁꯤ ꯏꯔꯥꯟꯒꯤ ꯃꯖꯂꯤꯁ ꯁꯪꯁꯗ ꯁ꯭ꯄꯤꯀꯔ ꯕꯥꯒꯔꯤꯒꯤ ꯇꯔꯞꯇꯒꯤ ꯍꯥꯏꯗꯣꯔꯛꯏꯕꯅꯤ, ꯑꯗꯨꯒꯨꯝꯕ ꯑꯐꯋꯥꯗꯨꯗ ꯆꯠꯀꯅꯨ, ꯏꯔꯥꯟꯅ ꯖꯣ ꯔꯨꯜ ꯑꯃꯁꯨꯡ ꯔꯦꯒꯨꯂꯦꯁꯟ ꯁꯥꯈ꯭ꯔꯤꯗꯣ ꯑꯗꯨꯒꯤ ꯃꯇꯨꯡ ꯏꯟꯅ ꯃꯌꯥꯝꯕꯨ ꯆꯠꯊꯧꯁꯤꯅꯤ, ꯑꯗꯨꯒꯤ ꯃꯇꯨꯡ ꯏꯟꯅ ꯂꯥꯛꯎ, ꯑꯗꯨꯒꯤ ꯃꯇꯨꯡ ꯏꯟꯅ ꯊꯣꯛꯈꯣ꯫ ꯑꯗꯨꯗꯒꯤ ꯍꯦꯟꯗꯣꯛꯇꯅ ꯃꯈꯣꯏꯅ ꯍꯥꯏꯕ ꯔꯨꯠꯇ ꯆꯠꯇꯕ ꯇꯥꯔꯒꯗꯤ ꯑꯗꯨꯒꯤ ꯖꯍꯥꯖꯇꯨ ꯂꯨꯞꯂꯦ ꯁꯤꯅꯤ꯫ ꯃꯊꯪꯅꯕꯨ ईरान ने एक अहम डिप्लोमेटिक और मिलिट्री जीत के बाद स्ट्रेटेजिक हॉर्मुज़ स्ट्रेट को कुछ शर्तों के साथ फिर से खोल दिया है। इसके साथ ही तेहरान ने अमेरिका को चेतावनी दी है कि अपने वादों को पूरा न करने पर उसे गंभीर नतीजे भुगतने होंगे। ꯍꯧꯖꯤꯛ ꯋꯥꯗꯥꯗꯤ ꯀꯔꯤꯅꯣ ꯍꯥꯏꯕꯗ, ꯂꯦꯕꯅꯟꯗ ꯁꯤꯁꯐꯥꯌꯔ ꯑꯃꯁꯨꯡ ꯍꯧꯖꯤꯛ ꯄꯥꯔꯃꯅꯦꯟ ꯁꯤꯁꯐꯥꯌꯔꯒꯤ ꯋꯥꯔꯤ ꯁꯥꯔꯤ꯫ ꯑꯗꯨꯗꯩꯗꯤ ꯏꯔꯥꯟꯒꯁꯨ ꯍꯧꯖꯤꯛ ꯋꯥꯔꯤ ꯁꯥꯕꯒꯤ ꯋꯥꯅꯤ꯫ ꯑꯗꯨꯝ ꯏꯔꯥꯟꯒꯤ ꯇꯔꯞꯇꯩ ꯀꯔꯤ ꯅꯨꯃꯤꯠ ꯆꯠꯂꯤꯕꯅꯣ, ꯀꯔꯤ ꯅꯨꯃꯤꯠ ꯇꯧꯗꯧꯔꯤꯕꯅꯣ, ꯀꯔꯤ ꯅꯨꯃꯤꯠ ꯐꯝꯃꯤꯕꯅꯣ, ꯑꯁꯤꯒꯤ ꯋꯥ ꯑꯃꯐꯥꯎ ꯊꯣꯛꯂꯛꯇ꯭ꯔꯤꯀꯣ ꯏꯔꯥꯟꯒꯤ ꯇꯔꯞꯇꯩ꯫ ꯑꯗꯨꯒꯨꯝꯕ ꯑꯃꯦꯔꯤꯀꯥꯅ ꯋꯥꯗꯥ ꯈꯔ ꯇꯧꯈꯤꯕ ꯂꯩꯌꯦ ꯃꯅꯨꯡꯁꯤꯗ꯫ ꯏꯔꯥꯟꯒꯤ ꯃꯊꯛꯇ ꯂꯥꯟ ꯇꯧꯔꯔꯣꯏ, ꯍꯧꯖꯤꯛ ꯁꯤꯁꯐꯥꯌꯔꯒꯤ ꯋꯥꯔꯤ ꯁꯥꯟꯅꯔꯤ ꯑꯃ, ꯁꯤꯒꯨꯝꯕ ꯄꯨꯝꯅꯃꯛꯁꯤꯗꯒꯤ ꯀꯔꯤꯒꯨꯝꯕ ꯑꯃꯦꯔꯤꯀꯥꯒꯤ ꯇꯔꯞꯇꯒꯤ ꯋꯥꯗꯥ ꯈꯤꯂꯥꯐꯁꯦ ꯇꯧꯕ ꯇꯥꯔꯒꯗꯤ ꯑꯗꯨꯒꯤ ꯌꯥꯝꯅ ꯅꯇꯤꯖꯥ ꯌꯥꯝꯅ ꯐꯔꯣꯏ ꯁꯤꯅꯤ꯫ IRGCꯅ ꯍꯥꯏꯔꯤꯕꯅꯤ, ꯌꯥꯝꯅ ꯅꯇꯤꯖꯥ ꯐꯔꯣꯏ ꯁꯤꯅꯤ꯫ ꯁꯣꯝꯗꯅ ꯑꯃꯨꯛꯀ ꯆꯠꯈꯤꯕ ꯍꯞꯇꯥꯗ ꯁ꯭ꯇ꯭ꯔꯦꯠ ꯑꯣꯐ ꯍꯣꯔꯃꯨꯖꯇ 11 ꯑꯦꯄ꯭ꯔꯤꯜꯒꯤ ꯋꯥꯅꯤꯀꯣ ꯁꯦ, ꯑꯣꯄꯔꯦꯁꯟ ꯑꯃ ꯑꯣꯏꯈꯤ 11 ꯑꯦꯄ꯭ꯔꯤꯜꯗ꯫ ꯃꯁꯤꯗ ꯍꯧꯖꯤꯛ प्रेस टीवी का पता चला है कि Islamic Revolution Guards Corps, IRGC navy ने हमलावर यूएस युद्धपोत पर एक दर्जन से ज़्यादा क्रूज मिसाइल दागी, जिसके कुछ ही पल बाद वह जल्दी से पीछे हट गया। ꯁ꯭ꯇ꯭ꯔꯦꯠ ꯑꯣꯐ ꯍꯣꯔꯃꯨꯖꯁꯤꯗ ꯌꯥꯝꯅ ꯆꯥꯎꯅ ꯑꯃꯦꯔꯤꯀꯥꯒꯤ ꯐꯣꯔꯁ, ꯑꯃꯦꯔꯤꯀꯥꯒꯤ ꯖꯍꯥꯖ ꯃꯈꯩꯁꯤ ꯂꯥꯛꯄ ꯖꯥꯠꯅꯤꯅ 11 ꯑꯦꯄ꯭ꯔꯤꯜꯗ꯫ ꯑꯁꯤꯗ ꯏꯔꯥꯟꯒꯤ ꯇꯔꯞꯇꯒꯤ ꯀ꯭ꯔꯨꯖ ꯃꯤꯁꯥꯏꯜ 16ꯅꯦ ꯀꯥꯞꯄꯁꯦ꯫ ꯑꯁꯤꯅ ꯃꯔꯝ ꯑꯣꯏꯔꯒ ꯃꯈꯣꯏꯒꯤ ꯖꯍꯥꯖ ꯃꯈꯩꯁꯦ ꯃꯅꯤꯡ ꯍꯜꯈꯤꯁꯤꯅꯤ ꯍꯧꯖꯤꯛꯀꯤ ꯀꯩꯅꯣꯝꯁꯤꯗ꯫ ꯑꯗꯣ ꯍꯧꯖꯤꯛ ꯐꯥꯎꯕ ꯌꯥꯝꯅ ꯀꯟꯅ ꯋꯥꯔꯤ ꯋꯥꯇꯥꯡꯁꯦ ꯍꯧꯖꯤꯛ ꯐꯥꯎꯕ ꯁ꯭ꯇꯦꯠꯃꯦꯟ ꯍꯥꯏꯕꯗꯤ ꯀꯩꯅꯣꯝꯒꯤ ꯇꯔꯞꯇꯒꯤꯁꯨ, ꯏꯔꯥꯟꯒꯤ ꯇꯔꯞꯇꯒꯤꯁꯨ ꯀꯔꯤ ꯃꯑꯣꯡꯗꯅꯣ ꯁꯤꯁꯐꯥꯌꯔꯁꯦ ꯍꯧꯖꯤꯛ ꯐꯥꯎꯗꯤ ꯂꯦꯕꯅꯟꯗ ꯅꯨꯃꯤꯠ 10ꯅꯤꯒꯤ ꯁꯤꯁꯐꯥꯌꯔꯅꯤꯀꯣ꯫ ꯃꯗꯨꯗꯩꯗꯤ ꯁꯣꯝꯗꯅꯕꯨ ꯏꯔꯥꯟꯒꯁꯨ ꯁꯤꯁꯐꯥꯌꯔꯅꯤ, ꯏꯔꯥꯟꯒꯁꯨ ꯇꯥꯔꯤꯛ 22ꯗ ꯂꯣꯏꯔꯕꯅꯤ ꯁꯤꯁꯐꯥꯌꯔꯁꯦ꯫ ꯑꯁꯤꯒꯤ ꯃꯇꯨꯡꯗ ꯀꯔꯤ ꯐꯤꯕꯝ ꯂꯥꯛꯄꯅꯣ, ꯑꯁꯤꯒꯤ ꯃꯅꯨꯡꯗ ꯀꯔꯤꯒꯨꯝꯕ ꯍꯧꯖꯤꯛ ꯐꯥꯎꯕꯗꯤ ꯄ꯭ꯔꯦꯁ ꯇꯤꯚꯤꯗ ꯄꯥꯎ ꯑꯝꯇꯁꯨ ꯂꯥꯛꯇ꯭ꯔꯤꯀꯣ꯫ ꯑꯗꯨꯃꯛꯄꯨ ꯑꯜ ꯖꯖꯤꯔꯥꯗ ꯑꯝꯇ ꯌꯦꯡꯂꯝꯒꯦ, ꯑꯜ ꯖꯖꯤꯔꯥꯗ ꯀꯔꯤꯒꯨꯝꯕ ꯄꯥꯎꯁꯦ ꯂꯥꯛꯏꯕ꯭ꯔꯥ ꯍꯥꯏꯅ꯫ ꯍꯧꯖꯤꯛ ꯐꯥꯎꯕꯗꯤ ꯀꯔꯤꯝꯇ ꯂꯥꯛꯇ꯭ꯔꯤ ꯀꯩꯅꯣꯝꯁꯤꯗ꯫ ꯑꯗꯣ ꯍꯧꯖꯤꯛꯇ ꯕ꯭ꯂꯣꯛꯁꯦ, ꯁ꯭ꯇ꯭ꯔꯦꯠ ꯑꯣꯐ ꯍꯣꯔꯃꯨꯖꯁꯦ ꯕ꯭ꯂꯣꯛꯁꯦ ꯑꯁꯤ ꯈꯛꯇꯒꯤ ꯔꯤꯄꯣꯔꯠꯅꯤ꯫ ꯃꯈꯥ ꯇꯥꯕ ꯍꯧꯖꯤꯛꯀꯤ ꯏꯔꯥꯟꯒ ꯁꯤꯁꯐꯥꯌꯔꯒꯤ ꯃꯇꯥꯡꯗ, ꯑꯃꯒꯤ ꯃꯇꯥꯡꯗ ꯍꯧꯖꯤꯛ ꯐꯥꯎꯕ ꯋꯥꯔꯦꯝ ꯐꯥꯎ ꯂꯥꯛꯇ꯭ꯔꯤ꯫ ꯕꯁ ꯗꯣꯅꯥꯜꯗ ꯇ꯭ꯔꯝꯞꯀꯤ ꯇꯔꯞꯇꯒꯤ ꯑꯦꯒ꯭ꯔꯤꯃꯦꯟ ꯑꯣꯏꯔꯦ, ꯑꯗꯨ ꯑꯣꯏꯔꯦ, ꯋꯥꯔꯤ ꯁꯥꯟꯅꯕꯗꯤ ꯌꯥꯔꯦ, ꯁꯤ ꯈꯛꯇꯅꯤꯀꯣ꯫ ꯑꯇꯩ ꯀꯔꯤꯝꯇ ꯍꯦꯛ ꯏꯔꯥꯟꯒꯤ ꯇꯔꯞꯇꯒꯤ ꯁ꯭ꯇꯦꯠꯃꯦꯟ ꯑꯃ ꯐꯥꯎ ꯂꯥꯛꯇ꯭ꯔꯤ, ꯕ꯭ꯔꯣ ꯃꯌꯥꯝ꯫ ꯑꯗꯨꯅꯤ ꯍꯧꯖꯤꯛꯀꯤ ꯁ꯭ꯋꯥꯏꯁꯤꯗ ꯑꯗꯨꯝ ꯄꯥꯎꯁꯤ ꯂꯣꯏꯖꯔꯒꯦ꯫ ꯃꯊꯪꯒꯤꯅꯕꯨ ꯑꯜ ꯖꯖꯤꯔꯥꯗ ꯀꯔꯤ ꯀꯔꯤꯅꯣ ꯑꯗꯨꯒꯤ ꯄꯥꯎꯗꯨ ꯑꯃꯨꯛ ꯄꯨꯔꯒ ꯂꯥꯛꯆꯒꯦ꯫ ꯁꯂꯥꯝ ꯑꯂꯩꯀꯨꯝ꯫